ꯁ꯭ꯇꯣꯔꯤ ꯃꯅꯤꯄꯨꯔ ꯆꯦꯅꯦꯜ ꯑꯁꯤꯒꯤ ꯃꯥꯏꯀꯩꯗꯒꯤ ꯇꯥꯕꯤꯔꯤꯕ ꯄꯨꯝꯅꯃꯛꯄꯨ ꯃꯤꯇꯩ ꯂꯩꯃꯅ ꯃꯥꯏꯔꯥꯛꯄꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝꯅ ꯃꯤꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯔꯒ ꯂꯥꯛꯆꯔꯤ꯫ ꯋꯥꯔꯤ ꯑꯁꯤꯒꯤ ꯃꯃꯤꯡꯅ ꯑꯍꯦꯟꯕ ꯄꯥꯝꯕꯤ ꯂꯥꯏꯖꯥ꯫ ꯋꯥꯔꯤ ꯑꯁꯤꯕꯨ ꯏꯕꯤꯔꯛꯄꯤꯅ ꯄꯤꯡꯀꯤ ꯇꯣꯡꯕꯝ꯫ ꯋꯥꯔꯤ ꯑꯁꯤ ꯄꯥꯊꯣꯛꯆꯕꯗ ꯁꯣꯏꯈꯤꯕ ꯂꯥꯟꯈꯤꯕ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯌꯨ꯫ ꯋꯥꯔꯤ ꯑꯁꯤ ꯍꯧꯖꯔꯛꯂꯒꯦ, ꯃꯌꯥꯝ ꯄꯨꯟꯅ ꯇꯥꯃꯤꯟꯅꯔꯁꯤ꯫ ꯉꯜꯂꯤꯉꯩ ꯃꯇꯝ ꯑꯃꯗꯅꯤ, ꯈꯨꯜ ꯑꯃꯗ ꯊꯣꯏꯕ ꯀꯧꯕ ꯅꯍꯥ ꯄꯥꯈꯪ ꯑꯃꯒ ꯃꯃꯥ ꯂꯩꯍꯥꯎꯒ ꯃꯈꯣꯏ ꯑꯅꯤ ꯌꯨꯝꯗꯣꯡꯄꯣꯛ ꯑꯃꯗ ꯂꯩꯔꯝꯃꯤ꯫ ꯅꯣꯡꯃꯒꯤ ꯅꯨꯃꯤꯠꯇ ꯊꯣꯏꯕ ꯄꯥꯠꯇꯒꯤ ꯉꯥ ꯈꯔ ꯐꯥꯔꯨꯗꯨꯅ ꯃꯌꯨꯝꯗ ꯍꯜꯂꯛꯂꯝꯃꯤ꯫ "ꯉꯁꯤꯒꯤ ꯉꯥꯁꯤꯗꯤ ꯐꯖꯔꯦꯗ꯫ ꯏꯃꯥꯗ ꯄꯤꯗꯨꯅ ꯀꯩꯊꯦꯜꯗꯒ ꯌꯣꯜꯍꯜꯂꯕꯗꯤ ꯁꯦꯟ ꯈꯔꯗꯤ ꯐꯪꯂꯅꯤ꯫" "ꯍꯥꯏ, ꯊꯣꯏꯕ, ꯅꯪꯕꯨ ꯄꯥꯠꯇ ꯀꯨꯝꯗꯨꯅ ꯉꯥ ꯐꯥꯔꯨꯔꯤꯕꯔꯣ? ꯉꯥ ꯑꯗꯨꯕꯨ ꯀꯌꯥꯝ ꯐꯥꯒꯦ?" "ꯈꯨꯔꯥ, ꯉꯁꯤꯗꯤ ꯉꯥ ꯈꯔ ꯐꯥꯔꯦ꯫ ꯉꯥꯁꯨ ꯌꯥꯝꯅ ꯆꯥꯎꯋꯦ꯫" "ꯍꯣ, ꯐꯔꯦ ꯐꯔꯦ, ꯑꯗꯨꯗꯤꯅꯦ, ꯅꯪꯁꯨꯅꯦ, ꯅꯌꯨꯝꯗ ꯍꯟꯖꯜꯂꯣ꯫ ꯃꯇꯝ ꯑꯁꯦ ꯊꯦꯡꯖꯤꯟꯈ꯭ꯔꯗꯤ ꯈꯨꯜ ꯑꯁꯤꯗ ꯃꯤ ꯑꯃꯠꯇ ꯆꯠꯄꯁꯨ ꯎꯔꯔꯣꯏ꯫ ꯆꯠꯂꯣ, ꯆꯠꯂꯣ꯫" "ꯍꯣꯏ ꯈꯨꯔꯥ꯫" ꯑꯁꯤ ꯍꯥꯏꯗꯨꯅ ꯊꯣꯏꯕ ꯃꯌꯨꯝ ꯇꯝꯅ ꯍꯜꯂꯛꯂꯦ꯫ ꯃꯉꯣꯟꯗ ꯃꯃꯥ ꯂꯩꯍꯥꯎꯁꯨ ꯃꯆꯥ ꯍꯜꯂꯛꯄ ꯉꯥꯏꯗꯨꯅ ꯂꯩꯔꯝꯃꯤ꯫ "ꯀꯗꯥꯏ ꯀꯗꯥꯏ ꯉꯥ ꯑꯗꯨꯗꯤ? ꯉꯁꯤꯗꯤ ꯉꯥ ꯑꯆꯧꯕ ꯑꯃ ꯌꯥꯎꯏꯅꯦꯍꯦ꯫ ꯃꯁꯤꯕꯨ ꯊꯣꯡꯂꯒ ꯑꯣꯏꯅ ꯆꯥꯔꯁꯤꯔꯣ, ꯏꯃꯥꯒꯤ ꯊꯣꯏꯕ?" "ꯍꯣꯏ ꯏꯃꯥ, ꯑꯗꯣ ꯀꯩꯊꯦꯜꯗ ꯌꯣꯟꯊꯣꯛꯄꯤꯔꯨꯔꯣ꯫" "ꯍꯣꯏ, ꯍꯣꯏ, ꯑꯗꯣ ꯍꯌꯦꯡ ꯑꯣꯏꯅ ꯆꯠꯂꯒꯦ꯫ ꯅꯨꯃꯤꯠ ꯑꯁꯦ ꯇꯥꯈꯤꯗꯣꯔꯦ꯫ ꯍꯣꯔꯦꯟ ꯅꯨꯃꯤꯠ ꯇꯥꯈ꯭ꯔꯗꯤꯅꯦ, ꯅꯨꯡꯉꯥꯏꯔꯔꯣꯏ꯫" ꯑꯁꯨꯝꯅ ꯃꯃꯥ ꯃꯆꯥ ꯋꯥꯔꯤ ꯁꯥꯟꯅꯔꯤꯉꯩꯗ ꯊꯣꯡꯒꯥꯟꯗꯒꯤ ꯃꯇꯥꯎ ꯍꯦꯟꯕꯁꯨ ꯆꯪꯉꯛꯏ꯫ "ꯏꯇꯥꯎ, ꯏꯇꯥꯎ, ꯍꯜꯂꯛꯄ ꯀꯌꯥꯝ ꯀꯨꯏꯔꯒꯦ? ꯑꯩꯗꯤꯅꯦ, ꯅꯪꯁꯦ ꯉꯁꯥꯏꯗꯒꯤ ꯊꯣꯡꯒꯥꯟꯗ ꯉꯥꯏꯔꯨꯕꯅꯤ꯫ ꯀꯔꯝ ꯀꯥꯟꯗꯕꯨ ꯆꯪꯈ꯭ꯔꯤꯅꯣꯅ ꯎꯍꯧꯗꯦꯅꯦ꯫ ꯃꯤꯇꯪꯒ ꯄꯥꯏꯔꯕ꯭ꯔꯣ ꯅꯪꯕꯣ? ꯅꯪꯒꯤ ꯂꯥꯛꯄꯒ ꯋꯥꯊꯤ ꯍꯥꯟꯅ ꯇꯧꯔꯒ ꯂꯩꯔꯕ꯭ꯔꯥ? ꯀꯩ ꯍꯥꯏꯗꯣꯏꯅꯣ? ꯁꯠ ꯁꯠ ꯍꯥꯏꯔꯛꯑꯣ꯫" ꯏꯃꯥ, ꯑꯁꯤ ꯉꯥꯁꯦ ꯏꯇꯥꯎꯅ ꯐꯥꯔꯛꯂꯤꯔꯣ? ꯍꯣꯔꯦꯟꯗꯤ ꯏꯟꯖꯥꯡ ꯍꯥꯎꯔꯅꯤꯅꯦ ꯑꯗꯨꯗꯤ꯫ ꯑꯩꯒꯤꯁꯨ ꯆꯥꯛꯇꯣ ꯍꯥꯞꯆꯤꯜꯂꯨ, ꯏꯃꯥ꯫ ꯍꯣꯏ, ꯍꯣꯏ꯫ ꯏꯃꯥꯅꯅꯦ, ꯏꯆꯥꯒꯤꯁꯨ ꯆꯥꯛ ꯄꯨꯟꯅꯅꯦ ꯑꯗꯨꯝ ꯊꯣꯡꯂꯗꯕꯅꯤ꯫ ꯑꯁ, ꯃꯁꯤꯒꯤ ꯊꯤꯕꯣꯡꯖꯥꯎꯁꯤꯅ ꯑꯩꯈꯣꯏꯗꯒ ꯆꯥꯛ ꯆꯥꯔꯗꯤ ꯐꯖꯔꯅꯤ꯫ ꯂꯩꯇꯦ, ꯂꯩꯇꯦ꯫ ꯅꯌꯨꯝꯗꯒꯤ ꯆꯥꯛ ꯂꯧꯔꯨꯆꯣ꯫ ꯃꯕꯨꯛ ꯈꯨꯐꯠꯇ ꯑꯁꯤ ꯌꯦꯡꯉꯨꯅꯦ꯫ ꯅꯪꯅꯒ ꯑꯗꯨꯃꯥꯏꯅꯒ ꯍꯥꯏꯔꯗꯤꯅꯦ, ꯆꯥꯛꯁꯦ ꯑꯩꯅ ꯑꯗꯨꯝ ꯑꯣꯏꯅ ꯊꯣꯡꯕ ꯍꯧꯔꯨꯔꯛꯈꯤꯒꯦ꯫ ꯏꯃꯥ, ꯉꯥꯗꯨ ꯄꯤꯔꯛꯑꯣ, ꯑꯩ ꯑꯣꯏꯅ ꯁꯦꯝꯃꯛꯑꯒꯦ꯫ ꯑꯁꯤ ꯍꯥꯏꯔꯝꯂꯒ ꯍꯦꯝꯕ ꯆꯠꯈ꯭ꯔꯦ꯫ ꯃꯄꯥꯟꯗꯒꯤ ꯂꯩꯍꯥꯎ ꯑꯃꯗꯤ ꯊꯣꯏꯕ ꯅꯣꯛꯇꯨꯅ ꯂꯩꯍꯧꯔꯝꯃꯤ꯫ ꯃꯇꯥꯎꯍꯣꯏꯒꯤ ꯌꯨꯝꯕꯨ ꯃꯥꯒꯤ ꯌꯨꯝ ꯑꯃꯒꯨꯝ ꯈꯟꯖꯩ꯫ ꯉꯥꯡꯆꯩ ꯇꯧꯔꯕꯁꯨ ꯃꯉꯣꯟꯗ ꯀꯔꯤꯁꯨ ꯈꯜꯂꯝꯗꯦ꯫ ꯊꯣꯏꯕꯒ ꯃꯈꯣꯏ ꯑꯅꯤꯗꯨ ꯌꯥꯝ ꯂꯨꯅ ꯇꯤꯟꯅꯔꯝꯃꯤ꯫ ꯑꯁꯨꯝꯅ ꯃꯇꯝ ꯈꯔꯁꯨ ꯍꯧꯖꯤꯟꯈ꯭ꯔꯦ꯫ ꯅꯣꯡꯃ ꯍꯦꯝꯕ ꯑꯃꯗꯤ ꯊꯣꯏꯕ ꯈꯨꯜ ꯊꯪꯅꯕꯗ ꯂꯩꯕ ꯂꯩꯁꯤꯒ ꯍꯦꯝꯕꯒ ꯎꯅꯔꯒ ꯍꯜꯂꯛꯂꯝꯃꯤ꯫ ꯏꯇꯥꯎ, ꯅꯪꯁꯨ ꯅꯨꯄꯤ ꯑꯃ ꯀꯣꯏꯅꯕꯗꯤ ꯇꯧꯔꯣꯗꯅ꯫ ꯏꯃꯥꯁꯨ ꯑꯍꯟ ꯑꯣꯏꯁꯤꯜꯂꯛꯂꯦ, ꯅꯨꯄꯤ ꯊꯤꯕ ꯌꯥꯔꯦ꯫ ꯁꯛ ꯍꯥꯏꯔ ꯑꯗꯨꯝ ꯐꯖꯩ꯫ ꯏꯇꯥꯎ, ꯑꯩꯈꯣꯏꯗꯤ ꯌꯥꯝꯅ ꯂꯥꯏꯔꯦ꯫ ꯀꯔꯝꯕ ꯅꯨꯄꯤꯅꯕꯨ ꯌꯥꯕꯤꯗꯣꯏꯅꯣ? ꯁꯛꯅ ꯆꯥꯕ ꯌꯥꯕ ꯅꯠꯇꯦꯗ꯫ ꯑꯁ, ꯅꯨꯄꯤꯒꯤ ꯋꯥꯕꯨ ꯌꯥꯝ ꯂꯩꯈ꯭ꯔꯦ ꯀꯩꯅꯣ꯫ ꯅꯪꯅ ꯄꯥꯝꯃꯦꯒ ꯄꯥꯝꯗꯦꯅ ꯇꯧꯔ ꯂꯩꯔꯕꯒꯤ ꯋꯥꯅꯦ꯫ ꯑꯩꯈꯣꯏ ꯂꯩꯁꯤꯗꯅꯦ, ꯃꯃꯥꯟꯅꯕꯤ ꯆꯅꯨꯗꯣ ꯅꯪꯒꯤ ꯁꯦꯝꯍꯜꯂꯛꯀꯦ꯫ ꯏꯇꯥꯎ, ꯃꯇꯝ ꯈꯔ ꯂꯩꯈꯤꯒꯦ, ꯃꯤꯒꯤ ꯃꯆꯥꯗꯣ ꯋꯥꯍꯟꯕ ꯄꯥꯝꯗꯦ꯫ ꯏꯁ, ꯀꯣꯏꯕ ꯐꯥꯎꯕ ꯀꯣꯏꯅꯗ꯭ꯔꯤ, ꯌꯥꯝ ꯋꯥꯕꯤꯀꯣ꯫ ꯏꯇꯥꯎ, ꯃꯇꯝ ꯈꯔ ꯀꯣꯏꯅꯔꯒ ꯄꯨꯛꯆꯦꯟ ꯏꯆꯦꯟ ꯈꯪꯗꯣꯛꯅꯧꯋꯣ꯫ ꯍꯦꯛꯇ ꯈꯪꯅꯔꯒ ꯂꯨꯍꯣꯡ ꯍꯥꯏꯕ ꯅꯠꯇꯤꯌꯦ꯫ ꯑꯁꯨꯝꯅ ꯑꯁꯨꯝ ꯂꯥꯛꯂꯝꯃꯤ꯫ ꯋꯥꯔꯤ ꯑꯗꯨꯝ ꯁꯥꯟꯅꯔꯒ ꯂꯥꯛꯄꯗ ꯂꯝꯕꯤꯗ ꯊꯥꯖꯅ ꯀꯧꯔꯛꯄꯒ ꯇꯥꯔꯝꯗ꯭ꯔꯦ꯫ "ꯇꯥ ꯊꯣꯏꯕ, ꯀꯗꯥꯏꯗ ꯆꯠꯂꯨꯏꯅꯣ? ꯇꯥ ꯍꯦꯟꯕ?" ꯑꯦ, ꯇꯥꯗꯦꯅꯦ꯫ ꯉꯥꯎꯔꯕ ꯖꯥꯠꯂꯣ ꯑꯅꯤꯗꯨꯕꯣ? ꯑꯁꯤ ꯍꯥꯏꯗꯨꯅ ꯃꯔꯛꯇ ꯆꯦꯟꯁꯤꯜꯂꯛꯇꯨꯅ ꯈꯔ ꯀꯟꯅ ꯀꯧꯔꯛꯏ꯫ "ꯍꯣ ꯇꯥ ꯊꯣꯏꯕ, ꯅꯈꯣꯏ ꯑꯅꯤ ꯑꯩꯅ ꯉꯁꯥꯏꯗꯒꯤ ꯀꯧꯔꯤꯁꯦ ꯇꯥꯗ꯭ꯔꯣ? ꯅꯅꯥꯒ ꯂꯣꯏꯅ ꯄꯪꯂꯕ꯭ꯔꯣꯃꯤ?" ꯑꯦ, ꯀꯔꯤ ꯑꯉꯥꯡꯅꯣꯅꯦ ꯁꯤꯕꯣ? ꯅꯥꯀꯣꯡ ꯃꯌꯥꯁꯤꯗ ꯅꯠꯇ꯭ꯔꯗꯤ ꯀꯧꯔꯛꯄ ꯌꯥꯗ꯭ꯔꯕꯣ ꯏꯕꯦꯝꯃ? ꯅꯥꯀꯣꯡꯒꯁꯦ ꯂꯣꯏꯅ ꯄꯪꯕ ꯇꯥꯔꯦꯅꯦ꯫ ꯇꯥꯍꯦꯟꯕ, ꯑꯩꯅ ꯉꯁꯥꯏꯗꯒꯤ ꯀꯧꯕꯗꯤ ꯅꯣꯏ ꯑꯅꯤꯗꯤ ꯇꯥꯗꯦ?" "ꯍꯣꯏꯅꯦ, ꯏꯇꯥꯎ ꯑꯅꯤꯗꯤ ꯋꯥꯔꯤ ꯅꯨꯡꯉꯥꯏꯔꯤꯉꯩꯗ ꯑꯃꯠꯇ ꯇꯥꯍꯧꯗ꯭ꯔꯦꯗꯅ꯫" ꯊꯣꯏꯕꯅ ꯇꯞꯅ, "ꯊꯥꯖ, ꯀꯩ ꯍꯥꯏꯒꯦ ꯍꯥꯏꯕꯅꯣ ꯅꯪꯅ ꯑꯩꯈꯣꯏ ꯀꯧꯔꯤꯕꯣ?" "ꯇꯥ ꯊꯣꯏꯕ, ꯇꯥꯍꯦꯟꯕ, ꯅꯣꯏ ꯑꯅꯤ ꯀꯗꯥꯏꯗ ꯆꯠꯂꯨꯏꯅꯣꯅ ꯍꯪꯒꯦ ꯇꯧꯕꯅꯤ꯫" "ꯍꯣ, ꯑꯇꯩ ꯅꯠꯇꯦꯗ, ꯑꯩꯈꯣꯏ ꯑꯅꯤꯒꯤ ꯅꯨꯄꯤ ꯎꯅꯕ ꯆꯠꯂꯨꯕꯅꯦ꯫" ꯊꯥꯖ ꯌꯥꯝꯅ ꯄꯥꯈꯠꯅ ꯊꯣꯏꯕꯗ ꯌꯦꯡꯗꯨꯅ, "ꯀꯅꯥꯒꯤ ꯅꯨꯄꯤꯅꯣ ꯍꯥꯏꯁꯤꯕꯣ? ꯇꯥ ꯊꯣꯏꯕꯒꯤꯔꯣ?" ꯊꯣꯏꯕꯅ ꯑꯃꯨꯛ ꯈꯨꯝꯃꯛꯏ, "ꯑꯁ, ꯅꯠꯇꯦꯗ, ꯏꯇꯥꯎ ꯍꯦꯟꯕꯒꯤꯅꯤ꯫" "ꯑꯣ, ꯑꯩꯗꯤ ꯄꯥꯈꯠꯂꯨꯔꯦ꯫ ꯅꯠꯇ꯭ꯔꯗꯤ ꯌꯥꯔꯦ꯫" "ꯑꯗꯨꯗꯤ ꯑꯩꯈꯣꯏ ꯑꯃꯨꯛ ꯆꯠꯂꯒꯦ꯫ ꯅꯪꯁꯨ ꯏꯁꯤꯡ ꯁꯣꯛꯄ ꯂꯥꯛꯏ ꯅꯠꯇ꯭ꯔꯣ? ꯁꯣꯛꯆꯔꯨꯔꯣ꯫" ꯊꯥꯖ ꯅꯣꯛꯐꯦꯠ ꯇꯧꯅ, "ꯍꯣꯏ, ꯇꯥ ꯊꯣꯏꯕ꯫" ꯍꯦꯟꯕꯅ ꯊꯣꯏꯕꯗ ꯑꯣꯟꯁꯤꯟꯗꯨꯅ ꯍꯥꯏꯔꯛꯏ, "ꯏꯇꯥꯎ, ꯊꯥꯖꯁꯦ ꯌꯥꯝꯅ ꯍꯦꯟꯖꯜꯂꯝꯃꯦꯀꯣ꯫ ꯅꯪ ꯃꯥꯅ ꯍꯥꯏꯕꯗꯣ ꯀꯣꯛ ꯌꯥꯕꯤꯈ꯭ꯔꯣꯗꯅ꯫ ꯑꯁ, ꯌꯥꯝ ꯇꯥꯅꯤꯡꯗꯦꯀꯣ ꯂꯩꯀꯥꯏ ꯏꯆꯟꯁꯤꯗ꯫" ꯊꯥꯖ ꯊꯣꯏꯕꯕꯨ ꯌꯥꯝꯅ ꯅꯨꯡꯁꯤꯖꯕ ꯅꯨꯄꯤ ꯃꯆꯥ ꯑꯃꯅꯤ꯫ ꯃꯍꯥꯛꯅ ꯊꯣꯏꯕꯕꯨ ꯅꯨꯡꯁꯤꯖꯔꯁꯨ ꯊꯣꯏꯕꯅꯗꯤ ꯀꯔꯤꯁꯨ ꯈꯜꯂꯝꯗꯦ꯫ ꯅꯨꯡꯁꯤ ꯍꯥꯏꯅ ꯃꯆꯤꯟꯅ ꯍꯥꯏꯗ꯭ꯔꯕꯁꯨ ꯄꯣꯡꯊꯥꯡ ꯑꯣꯏꯅ ꯍꯥꯏꯔꯛꯈꯤꯕ ꯂꯩꯔꯦ, ꯑꯗꯨꯕꯨ ꯊꯣꯏꯕꯅ ꯌꯥꯔꯝꯈꯤꯗꯦ, ꯑꯗꯨꯒ ꯈꯟꯖꯤꯜꯂꯨꯕꯁꯨ ꯇꯧꯗꯦ꯫ ꯑꯁꯨꯝꯅ ꯃꯇꯝ ꯈꯔ ꯑꯃꯁꯨ ꯍꯧꯖꯤꯟꯈ꯭ꯔꯦ꯫ ꯍꯦꯟꯕꯅ ꯁꯤꯟꯕꯤꯗꯨꯅ ꯊꯣꯏꯕꯒ ꯂꯩꯁꯤꯒ ꯃꯃꯥꯟꯅꯕꯤ ꯑꯃꯒ ꯈꯪꯅꯍꯜꯂꯝꯃꯤ꯫ ꯅꯣꯡꯃꯒꯤ ꯅꯨꯃꯤꯠꯇ ꯊꯣꯏꯕ ꯑꯃꯗꯤ ꯂꯥꯏꯖ ꯎꯅꯔꯝꯃꯤ꯫ ꯇꯥ ꯊꯣꯏꯕ, ꯅꯍꯥꯟ ꯑꯩꯅ ꯍꯥꯏꯕꯗꯣ ꯉꯁꯤ ꯄꯣꯔꯛꯄ ꯅꯠꯇ꯭ꯔꯣ? ꯀꯩꯕꯨꯅꯣ ꯅꯪꯅ ꯍꯥꯏꯕ ꯍꯥꯏꯕꯣ? ꯅꯪꯗꯤ ꯑꯩꯕꯨ ꯅꯨꯡꯁꯤꯕ ꯑꯁꯦꯡꯕ ꯅꯠꯇꯕ ꯃꯥꯜꯂꯦ꯫ ꯑꯩꯅ ꯍꯥꯏꯕ ꯋꯥꯒꯁꯦ ꯌꯥꯝ ꯊꯨꯅ ꯀꯥꯎꯋꯦ꯫ ꯊꯣꯏꯕ ꯅꯣꯛꯂꯒ, ꯑꯗꯣ ꯀꯩꯅꯣꯕꯨ ꯍꯧꯖꯤꯛ ꯍꯥꯏꯔꯣꯗꯅ꯫ ꯅꯪꯅꯅꯦ ꯁꯥꯎꯒꯟꯈꯤꯁꯤꯃ꯫ ꯂꯥꯏꯖ ꯃꯄꯤ ꯇꯩꯊꯣꯛꯏ꯫ ꯑꯩꯅ ꯁꯦꯟ ꯈꯔ ꯄꯤꯌꯨ, ꯑꯩ ꯑꯆꯤꯟꯕ ꯑꯃ ꯂꯩ ꯍꯥꯏꯈꯤꯗꯨꯗꯤ꯫ ꯑꯣ, ꯑꯁ, ꯑꯩꯗꯤꯅꯦ ꯀꯥꯎꯊꯣꯛꯎꯔꯦꯍꯦ꯫ ꯑꯗꯣ ꯅꯪꯕꯨ ꯅꯍꯥꯟ ꯑꯩꯅ ꯂꯥꯛꯄꯗ ꯄꯤꯔꯝꯕ ꯁꯦꯟ ꯑꯗꯨ ꯂꯣꯏꯈ꯭ꯔꯕ꯭ꯔꯣ? ꯑꯁ, ꯑꯗꯨꯗꯤ ꯅꯍꯥꯟꯅ ꯂꯣꯏꯈ꯭ꯔꯦꯗ꯫ ꯑꯣ, ꯑꯩꯅꯦ ꯃꯊꯪ ꯂꯥꯛꯄꯗꯅꯦ ꯄꯤꯔꯛꯀꯦ꯫ ꯉꯁꯤꯒꯤꯗꯤ ꯌꯥꯎꯔꯛꯇꯦꯕ꯫ ꯂꯥꯏꯖꯥ ꯌꯥꯝꯅ ꯇꯟꯅ ꯍꯥꯏꯔꯛꯏ꯫ ꯍꯥ? ꯅꯨꯄꯤ ꯎꯅꯕ ꯂꯥꯛꯅꯤꯒ ꯂꯥꯛꯑꯒ ꯁꯦꯟ ꯑꯃꯠꯇ ꯄꯨꯔꯛꯇꯕ? ꯂꯣꯏꯔꯦꯍꯦ꯫ ꯂꯥꯏꯖꯥ ꯃꯕꯨꯛꯅꯤꯡꯗ ꯈꯜꯂꯝꯃꯤ꯫ ꯃꯁꯤꯒꯤ ꯅꯨꯄꯥꯁꯦ ꯎꯅꯗꯅ ꯀꯩꯕꯨ ꯀꯥꯟꯅꯗꯣꯏꯅꯣ? ꯃꯁꯛ ꯈꯔ ꯐꯖꯕ ꯑꯁꯤꯗꯅꯦ ꯁꯨꯝ ꯌꯥꯔꯕꯒꯤ ꯋꯥꯅꯤ꯫ ꯃꯉꯣꯟꯗꯒꯤꯗꯤꯅꯦ ꯃꯈꯥ ꯂꯩꯀꯥꯏꯒꯤ ꯁꯦꯟ ꯄꯥꯏꯕ ꯇꯥ ꯊꯝꯕꯧꯗꯣ ꯑꯗꯨ ꯑꯣꯏꯅ ꯎꯅꯕꯅ ꯐꯩꯗ, ꯃꯁꯛ ꯈꯔ ꯊꯤꯖꯔꯁꯨ꯫ ꯇꯥ ꯊꯣꯏꯕ, ꯑꯩ ꯑꯃꯨꯛ ꯆꯪꯂꯒꯦ꯫ ꯀꯨꯏꯃꯟꯈ꯭ꯔꯦ ꯑꯩꯅ ꯊꯣꯛꯂꯛꯂꯤꯁꯦ꯫ ꯏꯃꯥ ꯑꯃꯨꯛ ꯏꯁꯧ ꯂꯥꯡꯂꯝꯃꯅꯦꯕ꯫ ꯑꯩ ꯆꯪꯒꯦꯀꯣ꯫ ꯑꯁꯤ ꯍꯥꯏꯔꯝꯗꯨꯅ ꯆꯠꯈ꯭ꯔꯦ꯫ ꯊꯣꯏꯕ ꯅꯣꯛꯐꯦꯠ ꯇꯧꯅ ꯌꯦꯡꯗꯨꯅ ꯂꯩꯍꯧꯏ꯫ ꯃꯍꯥꯛꯅꯗꯤ ꯂꯥꯏꯖꯥꯕꯨ ꯌꯥꯝꯅ ꯅꯨꯡꯁꯤꯖꯔꯝꯃꯤ꯫ ꯂꯥꯏꯖꯥ ꯑꯔꯪ ꯑꯔꯥꯛꯇ ꯉꯥꯎꯕꯤ, ꯑꯍꯦꯟꯕ ꯌꯥꯝꯅ ꯄꯥꯝꯕꯤ, ꯃꯃꯤꯠ ꯈꯔ ꯉꯥꯎꯕꯤ ꯂꯩꯁꯥꯕꯤ ꯑꯃꯅꯤ꯫ ꯊꯣꯏꯕ ꯆꯠꯈ꯭ꯔꯦ ꯈꯪꯕꯒ ꯅꯨꯄꯥ ꯑꯇꯩꯒꯁꯨ ꯑꯃꯨꯛ ꯎꯅꯔꯝꯃꯤ꯫ ꯅꯣꯡꯃ ꯊꯥꯖꯒꯤ ꯃꯃꯥꯟꯅꯕꯤ ꯑꯌꯤꯡꯕꯤ ꯊꯥꯖ ꯍꯣꯏꯗ ꯂꯥꯛꯂꯝꯃꯤ꯫ ꯍꯣ ꯊꯥꯖ! ꯊꯥꯖ! ꯅꯪꯕꯨ ꯀꯥꯏꯗ ꯂꯩꯒꯦ? ꯁꯤꯡꯖꯨ ꯄꯨꯔꯛꯏꯌꯦ, ꯆꯥꯁꯤ ꯂꯥꯛꯑꯣ꯫ ꯊꯥꯖ ꯇꯥꯔꯗꯨꯅ ꯃꯄꯥꯟꯗ ꯊꯣꯛꯂꯛꯏ꯫ ꯂꯥꯛꯑꯣ, ꯃꯅꯤꯡꯒꯤ ꯌꯦꯅꯈꯥ ꯑꯁꯣꯝꯂꯣꯝꯗ ꯑꯣꯏꯅ ꯆꯥꯔꯨꯔꯁꯦ꯫ ꯍꯣꯏ, ꯍꯣꯏ꯫ ꯑꯁꯨꯝꯅ ꯋꯥꯔꯤ ꯁꯨꯝ ꯁꯥꯟꯅꯔꯝꯃꯤ꯫ ꯊꯥꯖ, ꯅꯪꯕꯨ ꯄꯥꯎ ꯑꯃ ꯇꯥꯕ꯭ꯔꯣ? ꯇꯥ ꯊꯣꯏꯕꯗꯣ ꯊꯪꯅꯕ ꯈꯨꯜ ꯑꯃꯗꯒꯤ ꯅꯨꯄꯤ ꯑꯃ ꯀꯣꯏ ꯍꯥꯏꯌꯦ꯫ ꯅꯪꯉꯣꯟꯗꯗꯤ ꯀꯅꯥꯅ ꯍꯥꯏꯔꯛꯂꯤꯕ? ꯀꯩꯁꯨ ꯀꯣꯏꯔꯝꯃꯣꯏꯀꯣ, ꯃꯥꯗꯤ ꯑꯩꯒꯤꯅꯤ꯫ ꯑꯩꯅ ꯍꯥꯏꯁꯦ ꯑꯁꯦꯡꯕꯅꯦ꯫ ꯑꯩꯈꯣꯏ ꯏꯅꯦ ꯑꯃ ꯊꯪꯅꯕ ꯈꯨꯜꯗꯅꯦ ꯃꯌꯨꯝ ꯄꯥꯟꯕꯗꯣ, ꯑꯗꯨꯅ ꯅꯍꯥꯟ ꯍꯥꯏꯔꯝꯕꯅꯦ꯫ ꯅꯨꯄꯤꯗꯣ ꯃꯁꯛꯄꯨꯗꯤ ꯐꯖꯩ ꯍꯥꯏ, ꯑꯗꯣ ꯃꯊꯨꯡꯗꯤ ꯀꯌꯥ ꯆꯥꯗꯕ ꯃꯥꯜꯂꯦ꯫ ꯊꯥꯖ ꯅꯨꯡꯉꯥꯏꯇꯅ, ꯑꯁꯦꯡꯕ꯭ꯔꯣ ꯅꯪꯅ ꯍꯥꯏꯁꯤꯕꯣ? ꯑꯁꯦꯡꯕꯅꯦ꯫ ꯇꯥ ꯍꯦꯝꯕ ꯃꯈꯣꯏ ꯑꯅꯤ ꯑꯗꯨꯝ ꯅꯨꯄꯤ ꯎꯅꯕꯒ ꯇꯣꯏꯅ ꯆꯠꯂꯦꯅ ꯍꯥꯏꯌꯦ꯫ ꯑꯩꯈꯣꯏ ꯈꯨꯟꯗꯩꯁꯨ ꯃꯤ ꯑꯌꯥꯝꯕ ꯂꯣꯏꯅ ꯈꯪꯂꯕꯅꯦ꯫ ꯇꯥ ꯍꯦꯝꯕꯅ ꯁꯦꯝꯕ ꯑꯣꯏꯔ ꯃꯥꯜꯂꯦ꯫ ꯊꯥꯖ ꯃꯃꯤꯠꯇꯒꯤ ꯄꯤꯔꯥꯡ ꯇꯞꯅ ꯇꯩꯊꯣꯛꯏ꯫ ꯑꯩ ꯊꯥꯖꯕ ꯉꯝꯗꯦ, ꯇꯥ ꯊꯣꯏꯕꯅ ꯑꯗꯨꯃꯥꯏꯅ ꯇꯧꯔꯝꯅꯤ ꯍꯥꯏꯕꯁꯦ꯫ ꯑꯌꯤꯡꯕꯤꯁꯨ ꯅꯨꯡꯉꯥꯏꯇꯅ ꯃꯇꯥꯕꯨ ꯊꯦꯝꯖꯤꯟꯕꯤꯕ ꯑꯣꯏꯅ ꯍꯥꯏꯔꯛꯏ꯫ ꯊꯥꯖ, ꯌꯥꯔꯦꯁꯦ꯫ ꯅꯨꯄꯥꯕꯨ ꯃꯥ ꯃꯇꯟꯇꯔꯣ? ꯀꯩꯝ ꯈꯜꯂꯨꯅꯨ꯫ ꯃꯥꯁꯨꯅꯦ, ꯈꯪꯂꯤꯅꯤ ꯏꯇꯥꯅ ꯃꯥꯕꯨ ꯀꯌꯥꯝ ꯅꯨꯡꯁꯤ ꯍꯥꯏꯕꯁꯦ꯫ ꯏꯇꯥꯅ ꯍꯥꯏꯕꯗꯗꯤ ꯌꯥꯗꯦ꯫ ꯑꯗꯨꯒꯤ ꯋꯥꯈꯜꯒ ꯈꯟꯗꯦ ꯀꯥꯏꯅ꯫ ꯑꯩꯅꯦ, ꯑꯩ ꯁꯨꯝ ꯁꯥꯎꯅꯤꯡꯉꯛꯂꯦ꯫ ꯑꯉꯥꯡ ꯄꯤꯁꯛ ꯑꯣꯏꯔꯤꯉꯩꯗꯒꯤ ꯅꯠꯇ꯭ꯔꯣ? ꯅꯞ ꯐꯥꯎꯕ ꯁꯤꯠꯄ ꯍꯩꯕꯣꯏ ꯍꯩꯇꯕꯣꯏ ꯇꯧꯔꯤꯉꯩ ꯃꯇꯝꯗꯒꯤ ꯅꯪꯅ ꯃꯥꯕꯨ ꯅꯨꯡꯁꯤꯖꯔꯛꯂꯤꯕꯁꯦ ꯑꯔꯦꯝꯕ ꯇꯥꯍꯜꯂꯦ꯫ ꯃꯥ ꯌꯥꯝꯅ ꯂꯥꯜꯂꯦ꯫ ꯑꯍꯤꯡꯕꯤ, ꯇꯥ ꯊꯣꯏꯕꯒꯤ ꯃꯔꯥꯜ ꯀꯔꯤꯁꯨ ꯂꯩꯇꯦ꯫ ꯃꯁꯦ ꯑꯩꯒꯤ ꯏꯔꯥꯟꯅꯦ꯫ ꯑꯩꯅ ꯃꯥꯕꯨ ꯅꯨꯡꯁꯤꯔꯨꯕꯒꯤ ꯑꯩꯒꯤ ꯏꯔꯥꯟꯅꯦ꯫ ꯃꯥꯅ ꯅꯠꯇꯤꯌꯦ, ꯑꯩꯅ ꯏꯔꯥꯟꯅꯦ꯫ ꯑꯩꯅꯇꯕꯨ ꯃꯥꯕꯨ ꯅꯨꯡꯁꯤꯔꯨꯕꯅꯦ꯫ ꯃꯥꯅꯗꯤ ꯑꯩꯕꯨ ꯀꯔꯤꯁꯨ ꯈꯟꯗꯕꯅꯦ, ꯑꯍꯤꯡꯕꯤ꯫ ꯑꯁꯨꯝꯅ ꯍꯥꯏꯗꯨꯅ ꯄꯦꯟꯅ ꯀꯞꯆꯔꯝꯃꯤ꯫ ꯑꯌꯤꯡꯕꯤꯁꯨ ꯅꯨꯡꯉꯥꯏꯇꯅ ꯍꯥꯏꯐꯝ ꯇꯧꯐꯝ ꯈꯪꯗ, "ꯑꯗꯣ ꯍꯧꯖꯤꯛ ꯀꯩꯗꯧꯁꯦ ꯍꯥꯏꯕꯅꯣ, ꯏꯇꯥ? ꯀꯞꯀꯅꯣꯕꯁꯦ, ꯇꯣꯛꯑꯣ꯫ ꯃꯥꯗꯣ ꯃꯤ ꯊꯥꯔꯒ ꯀꯧꯍꯟꯁꯤꯔꯥ?" "ꯏꯇꯥ, ꯑꯩ ꯃꯥꯒꯤ ꯃꯐꯝꯗ ꯌꯦꯠꯄ ꯄꯥꯝꯗꯦ꯫ ꯑꯩꯕꯨ ꯅꯨꯡꯁꯤꯗꯦ ꯄꯥꯝꯗꯦ ꯍꯥꯏꯗꯨꯅ ꯑꯇꯣꯞꯄ ꯅꯨꯄꯤ ꯑꯃ ꯈꯪꯅꯈ꯭ꯔꯕꯅꯦ꯫ ꯑꯩ ꯃꯉꯣꯟꯗꯒꯤ ꯂꯥꯞꯊꯣꯛꯑꯒꯦ ꯈꯜꯂꯦ꯫" "ꯑꯗꯨꯅꯁꯨ ꯐꯔꯦ꯫ ꯏꯇꯥ, ꯑꯩꯈꯣꯏꯗꯤ ꯐꯠꯇꯕ ꯊꯕꯛ ꯇꯧꯔꯣꯏꯁꯦ꯫" ꯑꯁꯨꯝꯅ ꯃꯇꯝ ꯈꯔꯁꯨ ꯍꯧꯖꯤꯟꯈ꯭ꯔꯦ꯫ ꯊꯥꯖꯗꯤ ꯊꯣꯏꯕꯕꯨ ꯊꯃꯣꯏ ꯁꯦꯡꯅ ꯅꯨꯡꯁꯤꯔꯨꯕ ꯑꯣꯏꯕꯅ ꯆꯥꯅꯤ ꯊꯛꯅꯤ ꯈꯪꯗꯅ ꯅꯥꯗꯨꯅ ꯂꯩꯔꯝꯃꯤ꯫ ꯁꯣꯝꯗꯁꯨ ꯂꯥꯏꯖꯥ ꯑꯇꯣꯞꯄ ꯅꯨꯄꯥ ꯑꯍꯦꯟꯕ ꯄꯥꯝꯕ ꯃꯇꯧ ꯑꯃꯁꯨ ꯎꯠꯂꯛꯇꯨꯅ ꯂꯣꯟꯅ ꯅꯨꯄꯥ ꯑꯇꯣꯞꯄꯒꯁꯨ ꯎꯅꯔꯝꯃꯤ꯫ ꯑꯗꯨꯕꯨ ꯊꯣꯏꯕꯅ ꯊꯦꯡꯅꯗꯨꯅ ꯌꯥꯝꯅ ꯁꯥꯎꯅꯔꯝꯃꯤ꯫ "ꯇꯥ ꯊꯣꯏꯕ, ꯃꯁꯦ ꯅꯪꯒꯤ ꯅꯊꯧ ꯅꯠꯇꯦ꯫ ꯑꯩꯒ ꯅꯪꯒ ꯂꯨꯍꯣꯡꯂꯒ ꯂꯧꯅ ꯂꯩꯅꯕꯁꯨ ꯅꯠꯇ꯭ꯔꯤ꯫ ꯅꯪꯒꯤ ꯃꯑꯣꯡꯁꯦ ꯌꯥꯝ ꯍꯦꯟꯃꯜꯂꯦ꯫" "ꯀꯩꯅꯣ ꯍꯦꯟꯃꯟꯕ ꯍꯥꯏꯕꯣ? ꯀꯥ ꯍꯦꯜꯂꯤꯁꯦ ꯅꯪꯅꯦ꯫ ꯑꯩꯒ ꯈꯪꯅ ꯈꯪꯅꯅ ꯑꯇꯣꯞꯄ ꯂꯝꯂꯥꯟꯕ ꯑꯃꯒ ꯈꯪꯅꯔꯝꯕꯁꯦ꯫ ꯅꯪ ꯂꯥꯟꯗꯦ ꯁꯤꯔꯣ ꯅꯪꯅ ꯉꯥꯡꯂꯤꯁꯦ?" ꯊꯣꯏꯕ ꯃꯁꯥꯗꯣ ꯑꯁꯥꯎꯕ ꯑꯃꯗꯤ ꯋꯥꯔꯧꯕ ꯄꯦꯟꯗꯕꯅ ꯄꯤꯛ ꯊꯜꯂꯝꯃꯤ꯫ ꯂꯥꯏꯖꯥ ꯃꯆꯤꯟ ꯈꯨꯝꯗꯨꯅ ꯉꯥꯡꯕꯁꯨ ꯂꯦꯞꯂꯝꯗꯦ꯫ ꯊꯣꯏꯕꯅ ꯅꯨꯡꯁꯤꯕꯅ ꯈꯝꯕꯟꯕꯒꯤ ꯍꯥꯏꯔꯤꯕꯗꯨ ꯂꯥꯏꯖꯥꯗꯗꯤ ꯀꯔꯤꯁꯨ ꯀꯥꯟꯅꯔꯝꯗꯦ꯫ ꯊꯣꯏꯕ ꯑꯁꯥꯎꯕ ꯐꯥꯊꯕ ꯉꯝꯗ꯭ꯔꯗꯨꯅ ꯂꯥꯏꯖꯗ ꯈꯨꯕꯥꯛꯅ ꯊꯥꯖꯤꯜꯂꯝꯃꯤ꯫ ꯂꯥꯏꯖꯁꯨ ꯌꯥꯝꯅ ꯁꯥꯎꯅ ꯍꯥꯏꯔꯛꯏ, "ꯇꯥ ꯊꯣꯏꯕ, ꯑꯩꯗꯤ ꯅꯪꯁꯦ ꯑꯗꯨꯃꯥꯏꯅꯒ ꯃꯤꯌꯥꯝ ꯃꯥꯡꯗ ꯇꯧꯔꯛꯀꯅꯤꯗꯤ ꯈꯜꯂꯨꯗꯦ꯫ ꯑꯩꯕꯨ ꯅꯪꯅ ꯂꯩꯀꯥꯏ ꯃꯃꯥꯡꯁꯤꯗ ꯍꯟꯖꯤꯟ ꯍꯟꯖꯤꯟꯅ ꯌꯣꯜꯂꯤꯕ ꯅꯠꯇ꯭ꯔꯣ? ꯅꯪ ꯄꯦꯜꯂꯕ ꯅꯠꯇ꯭ꯔꯣ? ꯑꯗꯨꯒꯅꯦ, ꯃꯁꯤꯃꯁꯨ ꯍꯥꯏꯕꯤꯒꯦ, ꯅꯪꯕꯨ ꯑꯩꯅ ꯅꯨꯡꯁꯤꯈꯤꯕ ꯂꯩꯇꯦ꯫ ꯏꯃꯥꯟꯅꯕꯤꯁꯤꯡꯅ ꯍꯥꯏꯕꯒꯤ ꯃꯥꯏ ꯉꯥꯛꯄꯤꯕꯒꯤ ꯋꯥꯅꯦ꯫ ꯅꯪꯕꯨ ꯀꯔꯤ ꯑꯣꯏꯔꯤꯒꯦ? ꯉꯁꯤꯗꯒꯤꯅꯦ, ꯂꯣꯏꯅꯔꯕꯅꯦ ꯅꯪꯒ ꯑꯩꯒ꯫" ꯊꯣꯏꯕ ꯅꯨꯄꯥ ꯑꯣꯏꯖꯔꯁꯨ ꯃꯃꯤꯠꯇꯒꯤ ꯄꯤꯔꯥꯡ ꯆꯤꯟꯊꯔꯛꯏ꯫ ꯉꯁꯤ ꯃꯍꯥꯛꯅ ꯂꯥꯟꯕ ꯇꯥꯔꯕ꯭ꯔꯥ ꯍꯥꯏꯗꯨꯅ ꯃꯊꯃꯣꯏꯗ ꯄꯦꯟꯗꯕ ꯀꯌꯥ ꯄꯣꯛꯂꯝꯃꯤ꯫ ꯉꯁꯥꯏꯗꯒꯤ ꯑꯅꯤꯗꯨꯒꯤ ꯃꯇꯧ ꯌꯦꯡꯂꯝꯕ ꯍꯦꯝꯕ ꯑꯃ ꯂꯩꯁꯤ ꯇꯞꯅ ꯆꯪꯉꯛꯏ꯫ ꯂꯩꯁꯤ ꯆꯠꯈ꯭ꯔꯤꯕ ꯂꯥꯏꯖꯗ, "ꯂꯥꯏꯖ, ꯀꯩꯗꯧꯔꯒꯦ? ꯅꯪꯅ ꯆꯠꯂꯤꯗꯨꯕꯣ? ꯑꯝꯇ ꯉꯥꯏꯈꯨꯋꯣ!" ꯂꯥꯏꯖ ꯇꯥꯁꯤꯟꯅꯗꯅ ꯑꯗꯨꯝ ꯆꯠꯈꯤ꯫ "ꯇꯥ ꯊꯣꯏꯕ, ꯀꯔꯤ ꯀꯔꯤ ꯍꯥꯏꯅꯈꯤꯕꯅꯣ ꯂꯥꯏꯖꯅ ꯁꯥꯎꯔꯒ ꯆꯠꯈ꯭ꯔꯤꯁꯤꯕꯣ? ꯑꯩ ꯑꯃꯨꯛꯇ ꯇꯥꯟꯅꯔꯨꯈꯤꯒꯦ꯫ ꯇꯥ ꯍꯦꯝꯕ, ꯀꯣꯟꯅ ꯊꯦꯡꯅꯔꯁꯦ꯫" ꯍꯦꯝꯕ ꯑꯃꯗꯤ ꯂꯩꯁꯤꯗꯤ ꯉꯁꯥꯏꯗꯒꯤ ꯊꯣꯛꯈ꯭ꯔꯤꯕ ꯊꯧꯗꯣꯛꯁꯤꯡ ꯑꯗꯨ ꯈꯪꯂꯝꯗꯦ꯫ "ꯏꯇꯥ, ꯀꯔꯤꯅꯣ ꯅꯪꯅ ꯑꯃꯨꯛ ꯀꯞꯂꯤꯗꯨꯅ? ꯅꯨꯄꯥ ꯃꯥꯟꯗꯦꯕꯣ꯫ ꯅꯨꯄꯤꯅ ꯀꯞꯇꯣꯏꯕ꯫ ꯑꯗꯨꯅꯅꯦ, ꯅꯪꯅ ꯑꯣꯏꯅ ꯀꯞꯄꯤꯗꯣꯏꯕ ꯅꯠꯇꯦ꯫ ꯂꯥꯏꯖꯅꯒ ꯐꯨꯕꯤꯔꯤꯔꯣ ꯍꯥꯏꯕ?" ꯉꯥꯏꯍꯥꯛꯀꯤ ꯇꯨꯡꯅꯤ, ꯊꯣꯏꯕꯅ ꯍꯦꯝꯕꯗ ꯋꯥꯔꯤ ꯄꯨꯝꯕ ꯇꯝꯂꯝꯃꯤ꯫ ꯍꯦꯝꯕꯁꯨ ꯋꯥꯔꯤ ꯄꯨꯝꯕ ꯇꯥꯔꯦ꯫ "ꯑꯁ, ꯏꯇꯥ, ꯃꯥꯅ ꯑꯗꯨꯛ ꯌꯥꯝꯅ ꯎꯁꯤꯠꯇꯕ꯫ ꯑꯣꯟꯊꯣꯛꯅ ꯁꯥꯎꯅꯤꯡꯈ꯭ꯔꯦꯗ ꯑꯩꯗꯤ꯫ ꯉꯁꯥꯏꯅꯒ ꯈꯪꯂꯝꯂꯗꯤꯅꯦ, ꯈꯪꯒꯗꯕꯅꯤ ꯃꯥ꯫ ꯃꯥꯅꯁꯨꯅꯦ, ꯅꯪꯁꯦ ꯅꯁꯛ ꯐꯖꯩ ꯀꯅꯥꯅꯣ ꯀꯩꯅꯣꯅ ꯌꯥꯝ ꯍꯪꯉꯤ ꯍꯥꯏꯕꯅꯤ꯫ ꯑꯗꯨꯗ ꯂꯩꯁꯤꯅꯁꯨ ꯈꯟꯖꯕ ꯃꯥꯜꯂꯦ ꯍꯥꯏꯗꯨꯅꯅꯦ, ꯅꯪꯁꯨ ꯅꯨꯄꯤ ꯀꯣꯏꯗꯕꯗꯨꯗꯅꯦ, ꯏꯇꯥꯎ ꯑꯩꯅ ꯈꯔ ꯐꯒꯗ꯭ꯔꯥꯅ ꯁꯤꯜꯂꯨꯔꯦ꯫ ꯏꯇꯥꯎ, ꯅꯪ ꯑꯩꯕꯨ ꯋꯥꯔꯧꯅꯨꯀꯣ꯫" ꯑꯁꯨꯝꯅ ꯋꯥꯔꯤ ꯁꯥꯟꯅꯔꯗꯨꯅ ꯃꯈꯣꯏꯁꯨ ꯃꯌꯨꯝ ꯃꯌꯨꯝꯗ ꯍꯟꯅꯈ꯭ꯔꯦ꯫ ꯅꯣꯡ ꯅꯤꯅꯤꯒꯤ ꯃꯇꯨꯡꯗ ꯂꯥꯏꯖꯁꯨ ꯑꯇꯣꯞꯄ ꯅꯨꯄꯥ ꯑꯃꯗ ꯆꯦꯟꯈꯤꯕꯒꯤ ꯄꯥꯎ ꯇꯥꯔꯝꯃꯤ꯫ ꯊꯣꯏꯕ ꯊꯃꯣꯏ ꯌꯥꯝꯅ ꯀꯥꯏꯔꯝꯃꯤ꯫ "ꯑꯩꯅ ꯀꯔꯤ ꯂꯥꯜꯂꯨꯕꯅꯣ ꯂꯥꯏꯖ ꯅꯪꯕꯣ? ꯑꯩꯕꯨ ꯊꯥꯗꯣꯛꯇꯨꯅ ꯆꯠꯂꯤꯕ? ꯅꯪꯒꯤ ꯑꯄꯥꯝꯕꯗꯗꯤ ꯌꯦꯜꯂꯣꯏꯌꯦ꯫ ꯅꯪꯕꯨ ꯀꯥꯎꯊꯣꯛꯄ ꯇꯝꯂꯒꯦꯀꯣ꯫" ꯏꯇꯥꯎ, ꯑꯁ, ꯌꯥꯔꯦꯁꯦ, ꯇꯣꯛꯂꯣ꯫ ꯇꯟꯖꯥ ꯑꯁꯤꯗ ꯃꯅꯤꯡꯗꯒꯤ ꯑꯌꯤꯡꯕꯤꯅ, "ꯑꯦ, ꯇꯥ ꯍꯦꯝꯕ, ꯅꯣꯏ ꯑꯅꯤꯗꯤ ꯄꯨꯈ꯭ꯔꯤ ꯃꯄꯥꯟꯁꯤꯗ ꯀꯩꯗꯧꯔꯝꯃꯤꯅꯣ? ꯑꯁ, ꯇꯥ ꯊꯣꯏꯕꯁꯦ ꯀꯞꯄ ꯃꯥꯜꯂꯤ꯫" "ꯑꯌꯤꯡꯕꯤ, ꯅꯪ ꯏꯁꯤꯡ ꯁꯣꯛꯄ ꯂꯥꯛꯏ ꯅꯠꯇ꯭ꯔꯣ? ꯏꯁꯤꯡꯗꯣ ꯁꯣꯛꯂꯒ ꯆꯠꯈ꯭ꯔꯣ꯫" "ꯀꯩꯅꯣ, ꯇꯥ ꯍꯦꯟꯕ, ꯍꯦꯛꯇ ꯇꯥꯜꯂꯤꯁꯤꯕꯣ?" "ꯇꯥꯟꯕ ꯅꯠꯇꯦꯗ, ꯑꯏꯪꯕꯤ, ꯏꯇꯥꯎ ꯊꯣꯏꯕꯁꯦ ꯃꯊ꯭ꯋꯥꯏ ꯈꯔ ꯅꯨꯡꯉꯥꯏꯇ꯭ꯔꯤ꯫ ꯑꯗꯨꯅ ꯂꯥꯡꯕꯗꯣ ꯄꯥꯝꯗꯕꯩꯅꯤ꯫" "ꯑꯣ, ꯑꯩꯈꯣꯏꯅ ꯄꯥꯎ ꯑꯃ ꯇꯥꯏꯁꯦ ꯆꯨꯝꯕ ꯇꯥꯔꯦ꯫" ꯑꯏꯪꯕꯤ ꯇꯥꯔꯁꯅꯨ ꯃꯇꯥꯒꯨꯝ ꯍꯥꯏꯔꯛꯏ꯫ "ꯃꯤꯒꯤ ꯑꯋꯥꯕ ꯈꯪꯗꯕ, ꯃꯤꯒꯤ ꯅꯨꯡꯁꯤꯕ ꯃꯁꯛ ꯈꯪꯗꯕ ꯃꯤꯁꯤꯡꯅꯅꯦ ꯍꯦꯜꯂꯦ ꯍꯥꯏꯗꯣ ꯊꯃꯣꯏ ꯀꯥꯏꯕꯁꯦ꯫ ꯁꯨꯝ ꯇꯥ ꯍꯦꯟꯕ ꯄꯦꯟꯗꯕꯁꯤꯡꯗꯣ ꯍꯥꯏꯖꯔꯤꯕ꯫" ꯑꯁꯨꯝꯅ ꯍꯥꯏꯔꯝꯂꯒ ꯑꯏꯪꯕꯤ ꯑꯗꯨꯁꯨ ꯆꯠꯈ꯭ꯔꯦ꯫ ꯍꯦꯟꯕꯅ, "ꯏꯇꯥꯎ, ꯃꯥꯏꯁꯦ ꯀꯩꯅꯣꯝꯃꯗꯤ ꯌꯥꯎꯔꯤ, ꯀꯣꯆꯤ ꯑꯃ ꯀꯣꯠꯂꯤ꯫ ꯊꯥꯖꯤꯒꯤ ꯋꯥꯅꯤ ꯃꯥꯅ ꯍꯥꯏꯁꯦ꯫" ꯊꯣꯏꯕ ꯀꯞꯂꯝꯕꯗꯨ ꯇꯣꯛꯇꯨꯅ ꯊꯥꯖ ꯄꯜꯂꯛꯄꯗꯨꯗ ꯋꯥ ꯍꯥꯏꯔꯛꯏ꯫ "ꯏꯇꯥꯎ, ꯊꯥꯖꯗꯣ ꯎꯅꯈꯤꯗꯕ ꯀꯨꯏꯔꯦ꯫ ꯀꯩꯗꯧꯕ ꯌꯥꯎꯕ ꯖꯥꯠꯅꯣ? ꯑꯏꯪꯕꯤꯅ ꯑꯃꯨꯛꯇ ꯍꯪꯂꯨꯁꯦ꯫" "ꯑꯦ, ꯀꯔꯤꯅꯣ ꯏꯇꯥꯎ? ꯍꯧꯖꯤꯛꯇ ꯃꯪꯗꯅ ꯂꯩꯍꯧꯕ ꯅꯪꯅ ꯂꯥꯏꯖꯒꯤ ꯋꯥꯈꯜꯒ ꯀꯥꯎꯈ꯭ꯔꯕꯣ? ꯏꯇꯥꯎ ꯑꯩꯁꯦ ꯑꯍꯦꯟꯕ ꯄꯥꯝꯕ ꯑꯣꯏꯅ ꯊꯤꯕ ꯇꯥꯔꯗ꯭ꯔꯥ?" ꯑꯁꯤ ꯍꯥꯏꯗꯨꯅ ꯑꯃꯨꯛ ꯇꯞꯅ ꯐꯝꯊꯈꯤ꯫ ꯍꯦꯟꯕ ꯃꯇꯥꯎꯒꯤ ꯃꯇꯧꯗꯨꯗ ꯌꯥꯝꯅ ꯅꯨꯡꯉꯥꯏꯇ꯭ꯔꯦ꯫ "ꯏꯇꯥꯎ, ꯂꯥꯏꯖꯗꯣ ꯀꯨꯏꯔꯦ ꯅꯥꯔꯒ ꯂꯩ ꯍꯥꯏꯕꯅꯦ꯫ ꯑꯩꯁꯨ ꯅꯉꯣꯟꯗ ꯋꯥꯁꯦ ꯍꯥꯏꯕꯒꯤ ꯇꯥꯟꯖꯥ ꯂꯩꯈꯤꯗ꯭ꯔꯦ꯫ ꯏꯇꯥꯎ, ꯃꯥꯅꯗꯤ ꯅꯪꯕꯨ ꯌꯥꯝ ꯅꯨꯡꯁꯤꯖꯕꯅꯦ꯫ ꯅꯪꯅ ꯌꯥꯕꯤꯈꯤꯗꯕ ꯑꯗꯨꯗ ꯅꯨꯄꯤ ꯑꯇꯣꯞꯄ ꯀꯣꯏꯈ꯭ꯔꯦ ꯇꯥꯕꯗꯒꯤ ꯆꯥꯒꯅꯤ ꯊꯛꯀꯅꯤ ꯈꯪꯗꯅ ꯂꯩꯕꯗ ꯅꯥꯈꯤꯕꯅꯦ ꯍꯥꯏꯌꯦ꯫ ꯏꯇꯥꯎ, ꯊꯥꯖꯗꯣ ꯀꯞꯂꯝꯒꯗ꯭ꯔꯥ? ꯑꯩꯒꯤꯗꯃꯛꯇ ꯋꯥꯔꯝꯒꯗ꯭ꯔꯥ ꯃꯍꯥꯛꯇꯣ? ꯏꯇꯥꯎ꯫" ꯑꯁꯨꯝꯅ ꯃꯇꯝ ꯈꯔꯁꯨ ꯍꯧꯖꯤꯟꯈ꯭ꯔꯦ꯫ ꯊꯥꯖꯁꯨ ꯅꯥꯕ ꯐꯗꯨꯅ ꯍꯥꯟꯅꯒꯨꯝ ꯂꯩꯔꯝꯃꯤ꯫ ꯍꯦꯟꯕ ꯑꯃꯗꯤ ꯑꯏꯪꯕꯤꯅ ꯅꯣꯡꯃ ꯋꯥ ꯇꯥꯅꯔꯝꯃꯤ꯫ "ꯑꯏꯪꯕꯤ, ꯑꯩꯅ ꯍꯥꯏꯁꯦ ꯁꯤꯅ ꯐꯔꯅꯤ꯫" "ꯇꯥ ꯍꯦꯟꯕ, ꯏꯇꯥ ꯊꯥꯖꯅ ꯌꯥꯔꯛꯇꯧꯕ ꯃꯥꯟꯗꯦꯗ꯫" "ꯑꯁ, ꯀꯩꯒꯤ ꯌꯥꯗꯕꯅꯣ? ꯃꯥꯅ ꯏꯇꯥꯎ ꯊꯣꯏꯕꯕꯨ ꯅꯨꯡꯁꯤ ꯍꯥꯏꯕꯁꯦ ꯈꯨꯜ ꯂꯩꯀꯥꯏꯁꯤꯗꯒꯤ ꯈꯪꯗꯕ ꯂꯩꯇꯦ꯫" "ꯑꯗꯣ ꯀꯃꯥꯏꯅ ꯇꯧꯁꯤ ꯍꯥꯏꯕꯅꯣ? ꯍꯥꯏꯔꯛꯑꯣ꯫ ꯅꯣꯏꯒꯤ ꯇꯥ ꯊꯣꯏꯕꯅ ꯑꯃꯨꯛ ꯃꯁꯥꯅ ꯌꯥꯗꯦ ꯀꯥꯏꯅ ꯑꯃꯨꯛ ꯍꯥꯏꯔꯛꯇꯣꯏꯖꯥꯠꯂꯥ?" "ꯍꯥꯏꯔꯣꯏꯍꯦ, ꯀꯨꯏꯔꯕꯅꯤ꯫ ꯏꯇꯥꯎꯅꯁꯨꯅꯦ ꯊꯥꯖꯕꯨ ꯅꯨꯡꯁꯤꯕ ꯍꯥꯏꯕ ꯉꯝꯗꯕꯒꯤ ꯋꯥꯅꯤ꯫" ꯑꯁꯨꯝꯅ ꯑꯏꯪꯕꯤ ꯑꯃꯗꯤ ꯍꯦꯟꯕꯅ ꯁꯤꯟꯗꯨꯅ ꯊꯣꯏꯕ ꯑꯃꯗꯤ ꯊꯥꯖꯁꯨ ꯆꯦꯜꯍꯜꯂꯝꯃꯤ꯫ ꯑꯍꯜ ꯂꯃꯟ ꯌꯥꯅꯔꯗꯨꯅ ꯂꯨꯍꯣꯡꯅꯕ ꯃꯇꯝ ꯂꯦꯞꯅꯈꯤꯔꯝꯃꯤ꯫ ꯊꯥꯖꯅ ꯊꯃꯣꯏ ꯁꯦꯡꯅ ꯅꯨꯡꯁꯤꯖꯕ ꯑꯣꯏꯕꯅ ꯃꯄꯨ ꯃꯥꯅ ꯎꯕꯤꯗꯨꯅ ꯊꯣꯏꯕꯒ ꯂꯨꯍꯣꯡꯈꯤ꯫ ꯊꯣꯏꯕꯁꯨ ꯑꯁꯦꯡꯕ ꯅꯨꯡꯁꯤꯕ ꯃꯁꯛ ꯈꯪꯂꯛꯇꯨꯅ ꯊꯥꯖꯒ ꯅꯨꯡꯉꯥꯏꯅ ꯄꯥꯟꯈꯤ꯫ ꯑꯔꯪ ꯑꯔꯥꯛꯇ ꯉꯥꯎꯔꯨꯕꯤ ꯂꯥꯏꯖ ꯅꯨꯄꯥ ꯃꯌꯨꯝꯗ ꯆꯟꯅꯗꯕꯗꯨꯅ ꯃꯄꯥꯝꯗ ꯍꯜꯂꯛꯇꯨꯅ ꯑꯣꯏꯅ ꯂꯩꯈꯤ꯫ ꯃꯤꯒꯤ ꯃꯤꯅꯣꯛ ꯄꯩꯁꯥ ꯀꯌꯥ ꯑꯃ ꯈꯥꯡꯂꯝꯃꯤ꯫ ꯃꯇꯝ ꯈꯔꯒꯤ ꯇꯨꯡ ꯊꯣꯏꯕ ꯑꯃꯗꯤ ꯊꯥꯖꯁꯨ ꯂꯨꯍꯣꯡꯈꯤ꯫ ꯃꯇꯥꯎꯒꯤ ꯈꯟꯕꯗ ꯋꯥꯖꯔꯕ ꯍꯦꯟꯕꯁꯨ ꯃꯥꯒ ꯆꯥꯟꯅꯖꯕꯤ ꯂꯩꯁꯤꯒ ꯂꯨꯍꯣꯡꯗꯨꯅ ꯅꯨꯡꯉꯥꯏꯅ ꯄꯥꯟꯈꯤ꯫